ꯂꯩꯔꯦ ꯃꯌꯥꯝ ꯇꯨ꯫ ꯑꯗꯨꯗꯤ ꯍꯣꯔꯦꯟ ꯍꯜꯂꯛꯄ, ꯀꯦꯛꯀ ꯂꯣꯏ ꯁꯂꯥꯛ ꯁꯥꯔꯦ꯫ ꯑꯩ ꯍꯥꯏꯅ ꯇꯨ꯫ ꯁꯤ ꯀꯩꯝ ꯇꯧꯗꯦ꯫ ꯊꯤꯕꯣ ꯁꯥꯔꯝꯃꯅꯤꯅ꯫ ꯗꯪ, ꯗꯪ꯫ Happy birthday! ꯌꯥꯝ ꯄꯛꯇꯦ ꯅꯪꯅ꯫ ꯀꯩꯅꯣ? ꯑꯩ ꯑꯃꯨꯛ ꯏꯟꯒꯦꯅ꯫ ꯍꯣꯏ, ꯏꯜꯍꯜꯂꯣ꯫ ꯃꯥꯒꯤ꯫ ꯅꯩꯌꯦ, ꯁꯤꯅ ꯍꯦꯟꯅ ꯐꯔꯦ꯫ ꯏꯜꯂꯒꯦ꯫ ꯑꯣ꯫ ꯆꯥꯎ, ꯆꯥꯎ, ꯆꯥꯎ꯫ ꯋꯥ ꯉꯥꯛꯇ꯫ ꯕꯥꯔꯗꯦ ꯂꯣꯏꯁꯜꯂꯁꯤ꯫ ꯂꯣꯏꯔꯦ ꯕꯥꯔꯗꯦꯕꯨ ꯀꯩꯅꯣ꯫ ꯍꯅꯨꯕ ꯍꯅꯨꯕꯤꯒꯤ ꯕꯥꯔꯗꯦ꯫ ꯀꯨꯏꯔꯦ ꯚꯤꯗꯤꯑꯣ ꯅꯝꯗꯕ, ꯑꯗꯣ ꯉꯁꯤꯁꯦ ꯑꯩꯈꯣꯏ ꯁꯥꯏꯒꯤ ꯕꯥꯔꯗꯦ ꯍꯥꯏꯇꯥꯔꯦ꯫ ꯑꯗꯨꯅ ꯕꯥꯔꯗꯦ ꯍꯥꯏꯗꯤ ꯃꯥꯗꯤ ꯀꯩꯝꯇ ꯏꯃꯣꯁꯟ ꯂꯩꯇꯦ, ꯀꯩꯝ ꯈꯪꯗꯦ꯫ ꯑꯗꯨ ꯑꯃꯨꯛꯇꯁꯨ ꯇꯧꯗ꯭ꯔꯤ꯫ ꯑꯗꯨꯒ ꯏꯆꯥꯅꯨꯄꯥꯒ ꯏꯕꯥꯅꯤꯁꯦ ꯁꯤ ꯃꯅꯨꯡꯗꯒꯤ ꯀꯦꯛ ꯄꯤꯛꯅꯥꯎ ꯑꯃꯇꯪ ꯂꯩꯔꯒ ꯃꯉꯣꯟꯗ ꯁꯔꯄ꯭ꯔꯥꯏꯖ ꯇꯧꯁꯦ ꯀꯥꯏꯅ ꯈꯟꯅꯔꯤ꯫ ꯑꯗꯨ ꯂꯩꯔꯨꯈꯤꯒꯦ, ꯂꯩꯕꯗꯣ ꯌꯦꯡꯃꯤꯟꯅꯔꯁꯦ꯫ ꯑꯗꯨꯒ ꯍꯣꯔꯦꯟ ꯁꯔꯄ꯭ꯔꯥꯏꯖ ꯇꯧꯕꯗ ꯀꯔꯤ ꯐꯤꯕꯝꯗ ꯋꯥ ꯍꯥꯏꯔꯛꯀꯦ, ꯀꯩꯗꯧꯔꯛꯀꯦ ꯍꯥꯏꯕꯗꯣ ꯌꯦꯡꯃꯤꯟꯅꯔꯁꯤꯀꯣ꯫ ꯑꯗꯣ ꯆꯠꯂꯨꯈꯤꯒꯦ꯫ ꯌꯥꯝꯅꯁꯨ ꯏꯪꯉꯤꯀꯣ ꯍꯧꯖꯤꯛꯁꯦ, ꯗꯤꯁꯦꯝꯕꯔꯅꯤꯅ ꯌꯥꯝ ꯏꯪꯉꯦ꯫ ꯑꯗꯨꯅ ꯂꯥꯎ ꯏꯆꯥꯅꯨꯄꯥ, ꯊꯣꯛꯑꯁꯤ ꯂꯥꯎ꯫ ꯑꯗꯨꯅ ꯀꯦꯛ ꯑꯃ ꯂꯩꯔꯨꯈꯤꯒꯦꯀꯣ꯫ ꯁꯤ ꯃꯅꯨꯡꯗ ꯂꯤꯛꯂꯥ ꯕꯦꯀꯔꯤ ꯂꯩꯌꯦꯕꯀꯣ, ꯑꯗꯒꯤ ꯄꯤꯀꯅꯥꯎ ꯃꯆꯥ ꯑꯝꯇꯪ ꯂꯩꯒꯦ ꯇꯧꯕꯅꯦ, ꯑꯗꯨꯒ ꯀꯦꯟꯗꯜꯁꯨ ꯑꯃꯐꯥꯎ ꯂꯩꯇꯦ, ꯈꯪꯗꯦ, ꯑꯝꯇꯁꯨ ꯂꯩꯍꯧꯗꯦ꯫ ꯍꯧꯖꯤꯛ ꯈꯛꯇ ꯑꯁ ꯂꯩꯔꯨꯁꯤꯅꯦ ꯀꯥꯏ ꯍꯥꯏꯅꯔꯒ ꯂꯥꯛꯏꯅꯦ꯫ ꯂꯥꯛꯁꯦ꯫ ꯀꯦꯟꯗꯜꯁꯨ ꯂꯩꯗ꯭ꯔꯣ? ꯍꯥ? ꯀꯦꯟꯗꯜꯁꯨ ꯂꯩꯗ꯭ꯔꯣ? ꯁꯣꯝꯗ ꯂꯥꯛꯑꯣ꯫ ꯀꯦꯟꯗꯜ ꯌꯥꯎꯔꯁꯨ ꯌꯥꯎꯗ꯭ꯔꯁꯨ ꯇꯧꯔꯛꯑꯒꯦꯀꯣ꯫ ꯀꯦꯟꯗꯜ ꯂꯩꯇ꯭ꯔꯦ꯫ ꯑꯗꯨꯗꯤ ꯃꯌꯥꯝ ꯆꯠꯂꯁꯦ꯫ ꯆꯠꯂꯁꯦ꯫ ꯃꯄꯥꯒꯤ ꯀꯦꯛ ꯂꯩꯕ ꯆꯠꯂꯤꯅꯦꯅ ꯃꯥꯅ ꯆꯣꯡ ꯆꯣꯡꯅ ꯆꯠꯂꯤ꯫ ꯆꯣꯡ ꯆꯣꯡꯅ ꯆꯠꯂꯤ ꯃꯥ, ꯃꯄꯥꯒꯤ ꯀꯦꯛ ꯂꯩꯕꯅꯦꯅ꯫ ꯁꯤꯗ ꯑꯩꯈꯣꯏ ꯃꯟꯗꯤ ꯂꯩꯔꯦ꯫ ꯆꯠꯂꯣ, ꯆꯠꯂꯣ꯫ ꯀꯥꯏꯗ? ꯌꯧꯗꯣꯔꯦ꯫ ꯁꯤꯗ ꯏꯕꯥꯅꯤ ꯆꯠꯂꯤ꯫ ꯃꯝꯕꯁꯤꯗ ꯎꯗ꯭ꯔꯦꯍꯦ꯫ ꯑꯩꯗꯤ ꯆꯦꯜꯂꯦ, ꯃꯃꯥ꯫ ꯌꯧꯔꯒ ꯌꯦꯡꯍꯜꯂꯒꯦꯀꯣ ꯃꯌꯥꯝ꯫ ꯌꯧꯔꯦ꯫ ꯍꯥ? ꯌꯥꯎꯗ꯭ꯔꯣ? ꯀꯦꯛ ꯑꯃꯨꯛ ꯂꯩꯇꯕ꯭ꯔꯥ? ꯁꯤ ꯑꯃꯈꯛ ꯂꯩ꯫ ꯁ꯭ꯇ꯭ꯔꯣꯕꯦꯔꯤ꯫ ꯁꯤ ꯂꯩꯕ꯭ꯔꯥ? ꯁꯤ ꯀꯦꯛ ꯅꯠꯇꯦꯗ꯫ ꯑꯩ ꯆꯤꯀꯟ ꯆꯤꯁ ꯄꯤꯖꯔꯁꯤꯔꯥ? ꯈꯔ ꯑꯩ ꯆꯥꯔꯒꯦ ꯑꯃ꯫ ꯑꯩ ꯂꯩꯕꯤꯔꯁꯤ꯫ ꯌꯥꯗꯦ, ꯅꯪꯒꯤ ꯅꯠꯇꯦ, ꯄꯄꯥꯅꯤ꯫ ꯁꯤ ꯑꯣꯏ ꯂꯩꯔꯁꯦ ꯍꯥꯏꯔꯣ? ꯑꯩꯒꯤ꯫ ꯁꯤꯗꯤ ꯀꯦꯛ ꯅꯠꯇꯦ, ꯁꯤꯗꯩ ꯀꯦꯛꯇꯨ ꯑꯗꯨ ꯂꯧꯔꯁꯤ꯫ ꯑꯣ, ꯌꯥꯔꯦ꯫ ꯉꯟꯗ꯭ꯔꯣ? ꯉꯟꯗ꯭ꯔꯣ? ꯌꯥꯔꯦ, ꯁꯤ ꯃꯆꯥꯁꯤ ꯑꯃ ꯂꯧꯈ꯭ꯔꯒꯦ꯫ ꯆꯠꯂꯁꯤ ꯑꯗꯨꯗꯤ꯫ ꯌꯥꯔꯦ꯫ ꯍꯜꯂꯣ꯫ ꯅꯪ ꯅꯈꯨꯠ ꯅꯤꯛꯀꯅꯤ꯫ ꯃꯌꯥꯝ ꯑꯩ ꯍꯜꯂꯦ꯫ ꯌꯥꯔꯦ꯫ ꯃꯌꯥꯝ ꯇꯨ꯫ ꯑꯗꯨꯗꯤ ꯍꯣꯔꯦꯟ ꯍꯜꯂꯛꯄ, ꯑꯩ! ꯀꯦꯛꯀ ꯂꯣꯏ ꯁꯂꯥꯛ ꯁꯥꯔꯦ꯫ ꯀꯦꯛꯀ ꯂꯣꯏ ꯁꯂꯥꯛ ꯁꯥꯔꯦ ꯍꯧꯖꯤꯛ꯫ ꯍꯥ? ꯀꯦꯛꯁꯤ ꯃꯌꯥꯝ ꯑꯃ ꯑꯩꯈꯣꯏꯅ ꯍꯔꯥꯎꯃꯟꯅ ꯆꯣꯡꯉ ꯄꯨꯔꯛꯄꯗ ꯍꯥꯏꯅ ꯄꯨꯞ ꯂꯥꯎ ꯑꯣꯟꯊꯔ ꯇꯥꯈ꯭ꯔꯦꯗꯅ꯫ ꯑꯗꯨ ꯀꯔꯝꯕ ꯐꯤꯕꯝꯗ ꯂꯩꯒꯦ ꯌꯦꯡꯁꯦ꯫ ꯁꯔꯄ꯭ꯔꯥꯏꯖ ꯇꯧꯗ꯭ꯔꯤꯉꯩꯗ ꯀꯦꯛꯁꯤ ꯂꯣꯏꯅ ꯐꯗꯤ ꯁꯥꯗꯣꯛꯈ꯭ꯔꯦ꯫ ꯑꯗꯣ ꯀꯩꯝ ꯇꯧꯗꯕ꯭ꯔꯥ, ꯇꯧꯕ꯭ꯔꯥ ꯇꯧꯗꯕ꯭ꯔꯥ ꯑꯗꯣ ꯌꯦꯡꯉꯁꯤꯀꯣ꯫ ꯌꯦꯡꯉꯁꯤꯀꯣ꯫ ꯑꯩ ꯍꯥꯏꯅ ꯇꯨ꯫ ꯑꯦ, ꯁꯤ ꯀꯩꯝ ꯇꯧꯗꯦ꯫ ꯊꯤꯕꯣ ꯁꯥꯔꯝꯃꯅꯤꯅ꯫ ꯑꯗꯨ ꯌꯥꯔꯦꯁꯦ꯫ ꯁꯨꯃꯥꯏꯅ ꯇꯧꯔ ꯇꯥꯕꯒꯤ ꯐꯔꯤꯅꯤ꯫ ꯎꯞꯄꯒ ꯇꯥꯔꯝꯕ ꯑꯣꯏꯗꯤ ꯂꯣꯏꯅ ꯐꯤꯕꯝ ꯑꯃ ꯇꯥꯏ꯫ ꯁꯤ ꯂꯩꯔꯦ ꯇꯨ ꯃꯌꯥꯝ꯫ ꯄꯇꯥꯛ ꯂꯥꯎꯅ ꯇꯥꯈꯤꯕꯩ ꯋꯥꯅꯦꯕ꯫ ꯀꯔꯤꯅꯣ, ꯏꯃꯥ? ꯈꯤꯇꯪ ꯇꯦꯁ ꯇꯧ꯫ ꯂꯧꯊꯣꯛꯎꯁꯦ꯫ ꯂꯧꯊꯣꯛꯄꯅꯦ꯫ ꯍꯣꯔꯦꯟ ꯂꯥꯛꯑꯒ ꯑꯃꯨꯛ ꯌꯦꯡꯉꯁꯤꯀꯣ, ꯀꯔꯝꯕ ꯃꯈꯜꯒꯤ ꯀꯩꯅꯣꯅꯣ ꯌꯦꯡꯉꯁꯤ꯫ ꯁꯤ ꯂꯩꯔꯦ꯫ ꯃꯆꯥꯅꯤꯗ꯫ ꯍꯣꯔꯦꯟ ꯌꯦꯡꯉꯁꯤꯀꯣ꯫ ꯃꯁꯤ ꯑꯂꯣꯏ꯫ ꯊꯕꯛ ꯍꯜꯂꯛꯑꯦꯅ ꯍꯥꯏꯔꯤ ꯑꯗꯣ ꯌꯦꯡꯉꯁꯤꯀꯣ꯫ ꯊꯕꯛ ꯍꯜꯂꯛꯑꯦ ꯍꯥꯏꯌꯦ, ꯍꯜꯂꯛꯄ ꯍꯧꯔꯦ ꯍꯥꯏꯌꯦ꯫ ꯍꯥ? ꯊꯕꯛ ꯍꯜꯂꯛꯑꯦ ꯍꯥꯏꯌꯦꯕ꯫ ꯕꯕꯥ ꯌꯧꯔꯦ ꯂꯥꯛꯑꯦ꯫ ꯍꯥꯏꯔꯣ? ꯌꯧꯕ ꯌꯧꯗ꯭ꯔꯤꯕꯗꯤ ꯈꯪꯗꯦ, ꯂꯥꯛꯑꯦꯗꯤ ꯍꯥꯏꯔꯛꯄꯅꯤ꯫ ꯌꯦꯡꯃꯤꯟꯅꯔꯁꯦ꯫ ꯌꯦꯡꯃꯤꯟꯅꯔꯁꯦ꯫ ꯗꯪ, ꯗꯪ꯫ Happy birthday! ꯑꯦ, ꯌꯥꯝ ꯄꯛꯇꯦ ꯅꯪꯅ꯫ ꯀꯩꯅꯣ? ꯌꯥꯝ ꯄꯛꯇꯦ꯫ ꯂꯥꯎꯅꯦ ꯅꯪꯕꯨ, ꯑꯦ꯫ ꯀꯅꯥꯅꯣ ꯎꯞꯄꯤꯗꯣ? ꯏꯆꯥꯅꯣ ꯎꯞꯄꯗ? ꯇꯧꯔꯁꯤꯁꯦ, ꯕꯥꯅꯤ ꯇꯧꯔꯁꯤꯁꯦ꯫ ꯃꯃꯥꯅ ꯍꯥꯟꯅ ꯏꯟꯗꯣꯏꯔꯣ, ꯃꯆꯥꯅ ꯏꯟꯗꯣꯏꯔꯣ? ꯑꯣ, ꯃꯄꯥ ꯏꯄꯥꯗꯤ ꯃꯄꯥꯅ ꯑꯗꯨꯝ ꯆꯥ ꯇꯥꯕꯅꯤ ꯀꯩꯅꯣ꯫ ꯆꯥ, ꯆꯥ, ꯁꯦ꯫ ꯁꯦ, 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 ꯏꯆꯥ꯫ ꯃꯥ, ꯃꯥ, ꯑꯩ ꯌꯥꯝ ꯄꯤꯌꯨ꯫ ꯏꯜꯂꯣꯁꯦ, ꯏꯜꯂꯣꯁꯦ ꯑꯩꯉꯣꯟꯗ꯫ ꯑꯩ ꯑꯃꯨꯛ ꯏꯟꯒꯦꯅ꯫ ꯍꯣꯏ, ꯏꯜꯍꯜꯂꯣ꯫ ꯕꯥꯗꯤ꯫ ꯅꯩꯌꯦ, ꯁꯤꯅ ꯍꯦꯟꯅ ꯐꯔꯦ꯫ ꯏꯜꯂꯒꯦ꯫ ꯏꯜꯂꯒꯦ꯫ ꯑꯣꯏꯅ ꯏꯜꯂꯒꯦꯀꯣ꯫ ꯆꯥꯎ, ꯆꯥꯎ, ꯆꯥꯎ꯫ ꯋꯥ ꯌꯥꯗꯦ꯫ ꯕꯥꯔꯗꯦ ꯂꯣꯏꯁꯜꯂꯁꯤ꯫ ꯂꯣꯏꯔꯦ ꯕꯥꯔꯗꯦ ꯀꯩꯅꯣ꯫ ꯍꯅꯨꯕ ꯍꯅꯨꯕꯤꯒꯤ ꯕꯥꯔꯗꯦ꯫ ꯃꯥꯁꯦ ꯍꯋꯥꯏ ꯊꯣꯡꯉꯦ꯫ ꯌꯥꯔꯦ, ꯕꯥꯔꯗꯦ ꯂꯣꯏꯔꯦ꯫ ꯁꯤꯒꯤ ꯔꯦꯗꯀꯤꯁꯦ, ꯔꯦꯗ ꯚꯦꯜꯚꯦꯠ ꯍꯥꯏꯅꯦ ꯃꯃꯤꯡꯒꯗꯤ꯫ ꯅꯠꯇꯦ꯫ ꯁꯦ꯫ ꯆꯥꯏꯅꯦꯕ꯫ ꯌꯥꯔꯦꯍꯦ꯫ ꯌꯥꯔꯦ, ꯃꯃꯥ ꯈꯤꯇꯪ꯫ ꯅꯠꯇꯦ꯫ ꯀꯩꯗꯧꯒꯦꯅ ꯍꯥꯏꯅꯣꯕ? ꯌꯦꯟ꯫ ꯅꯪꯒꯤ ꯕꯥꯔꯗꯦꯒꯤ ꯅꯃꯥꯗ ꯀꯩꯅꯣꯝꯗꯤ ꯆꯥꯍꯧ ꯌꯥꯏ ꯀꯩꯅꯣ꯫ ꯍꯥꯎꯇꯦ ꯔꯦꯗꯁꯤꯗꯤ꯫ ꯁꯤꯁꯦ ꯈꯪꯕ꯭ꯔꯥ? ꯂꯤꯛꯂꯥꯗꯩ ꯂꯩꯔ ꯊꯣꯛꯂꯛꯑꯦ꯫ ꯑꯁꯤꯒꯤ ꯀꯣꯔꯅꯔ ꯌꯧꯕꯗ ꯏꯆꯥꯅꯨꯄꯥ ꯈꯞꯆꯣꯡ ꯆꯣꯡꯗꯅ ꯀꯦꯛꯁꯦ ꯍꯦꯛꯇ ꯃꯈꯥꯗ ꯑꯃꯨꯛ ꯇꯣꯛꯂꯛ ꯑꯗꯨ ꯂꯥꯏꯅ ꯌꯥꯗꯅ ꯍꯥꯏ ꯎꯞꯄꯒꯗꯤ ꯇꯥꯍꯧꯗ꯭ꯔꯦ, ꯆꯦꯞꯅ ꯇꯥꯈꯤꯕꯒꯤ ꯐꯩ꯫ ꯀꯔꯤ ꯆꯥꯗꯣꯏꯕ? ꯆꯥꯗꯣꯝꯕ? ꯄꯥꯄꯥ, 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 ꯄꯥꯄꯥ꯫ ꯑꯄꯥꯝꯕ꯫ ꯄꯥꯄꯥ, ꯑꯄꯥꯝꯕ ꯑꯗꯨꯝ ꯐꯪꯉꯔꯣꯏ ꯍꯧꯖꯤꯛ꯫ ꯀꯩꯅꯣ? ꯍꯧꯖꯤꯛꯀꯤ ꯌꯦꯟ ꯊꯣꯡꯁꯤꯕ? ꯂꯥꯏꯅꯥꯁꯤꯅꯔꯣ? ꯅꯠꯇꯦꯍꯦ, ꯑꯗꯨ ꯅꯠꯇꯦ꯫ ꯍꯣꯏ, ꯌꯦꯟꯂꯣ? ꯍꯣꯏ, ꯌꯦꯟꯂꯣ? ꯑꯩ ꯂꯩꯔꯨꯕ ꯄꯩꯁꯥ ꯄꯤꯔꯛꯑꯣꯅꯦ꯫ ꯍꯅꯨꯔꯛꯑꯗꯤ ꯕꯥꯔꯗꯦ ꯇꯧꯅꯤꯡꯗꯦ꯫ ꯚꯤꯗꯤꯑꯣꯒ ꯇꯧ꯫ ꯇꯧꯅꯨ꯫ ꯅꯥꯕ ꯐꯔꯒ ꯆꯥꯎ ꯄꯤꯔꯣ꯫ ꯍꯥꯞꯆꯜꯂꯣꯁꯦ꯫ ꯏꯆꯥ ꯃꯔꯝ ꯃꯣꯛꯄꯅꯤꯁꯦ꯫ ꯂꯣꯏ ꯇꯥꯔꯦ꯫ ꯃꯥꯏ ꯉꯁꯤ ꯅꯨꯃꯤꯠꯁꯦ ꯀꯩꯅꯣ ꯗꯦꯕꯣ? ꯀꯩꯗꯧꯔꯕ? ꯈꯪꯗꯦ, ꯄꯨꯡꯇꯧ ꯇꯧꯋꯦ ꯑꯩ꯫ ꯃꯌꯥꯝ ꯉꯁꯤꯗꯨ ꯉꯥꯅꯨ ꯊꯣꯡꯗꯣꯏꯅꯦ꯫ ꯕꯥꯔꯗꯦꯒꯤ ꯑꯦꯗꯚꯥꯟꯇꯦꯖꯇ ꯉꯥꯅꯨ ꯆꯥꯁꯦꯅ ꯍꯥꯏꯍꯧꯔꯦ꯫ ꯑꯗꯨꯅ ꯉꯥꯅꯨ ꯁꯤꯗ ꯂꯩꯔꯦ꯫ ꯉꯥꯅꯨ ꯊꯣꯡꯊꯔꯛꯑꯒꯦ꯫ ꯊꯣꯡꯒꯗꯕ ꯃꯆꯜꯁꯤꯡ ꯁꯤꯗ ꯂꯩꯔꯦ꯫ ꯁꯦꯝ ꯁꯥꯕ ꯂꯣꯏ ꯂꯣꯏꯔꯦꯀꯣ꯫ ꯑꯗꯣ ꯎ ꯃꯣꯔꯣꯛꯁꯤ ꯀꯨꯏꯔꯦ ꯂꯩꯕꯗꯨ, ꯐ꯭ꯔꯤꯖꯔꯗ ꯑꯩꯅ ꯍꯥꯞꯆꯤꯜꯂ ꯊꯝꯕꯅꯤ꯫ ꯑꯗꯣ ꯎ ꯃꯣꯔꯣꯛꯁꯦ ꯁꯥꯕꯗꯤ ꯈꯔ ꯋꯥꯠꯂꯦꯕꯀꯣ, ꯑꯗꯨꯅ ꯎ ꯃꯣꯔꯣꯛ ꯃꯔꯤ, ꯇꯔꯦꯠꯃꯨꯛ ꯊꯥꯛꯑꯒꯦ꯫ ꯎ ꯃꯣꯔꯣꯛ ꯇꯔꯦꯠꯃꯨꯛ ꯊꯥꯛꯑꯒꯦ꯫ ꯑꯗꯨꯗꯤ ꯊꯣꯡꯊꯔꯛꯑꯒꯦ ꯃꯌꯥꯝ꯫ ꯈꯥꯡ ꯊꯥꯡꯀꯠꯂꯦ꯫